ꯂꯂꯩꯕꯗꯨ ꯃꯕꯨꯛꯅꯤꯡ ꯃꯃꯣꯟ ꯅꯣꯛꯇꯨꯅ ꯍꯌꯦꯡꯃꯛ ꯑꯦꯄ꯭ꯂꯥꯏ ꯇꯧꯁꯤꯜꯂꯒꯦ ꯍꯥꯏꯅ ꯆꯞ ꯆꯥꯅ ꯃꯕꯨꯛꯅꯤꯡꯗ ꯈꯜꯂꯛꯂꯤ꯫ ꯃꯥꯒꯤ ꯁꯥꯔꯇꯤꯐꯤꯀꯦꯠ ꯃꯌꯥꯝ ꯌꯥꯎꯕ ꯐꯥꯏꯜꯗꯨ ꯄꯨꯊꯣꯛꯇꯨꯅ ꯆꯦ ꯆꯥꯡꯁꯤꯡꯗꯨ ꯆꯦꯛ ꯇꯧꯕ ꯂꯣꯏꯁꯤꯜꯂꯤ꯫ ꯑꯗꯨꯒ ꯑꯃꯨꯛꯁꯨ ꯍꯌꯦꯡꯒꯤ ꯆꯠꯄꯗ ꯁꯦꯠꯅ ꯆꯥꯅꯕ ꯐꯤꯔꯣꯜꯁꯤꯡꯗꯨꯁꯨ ꯌꯦꯡꯁꯤꯟꯗꯨꯅ ꯍꯌꯦꯡꯒꯤꯗꯃꯛ ꯁꯦꯝ ꯁꯥꯈ꯭ꯔꯦ꯫ ꯑꯁꯨꯝꯅ ꯅꯨꯃꯤꯠ ꯑꯗꯨ ꯍꯧꯈ꯭ꯔꯦ꯫ ꯑꯁꯣꯝꯗꯁꯨ ꯉꯁꯤꯗꯤ ꯍꯤꯔꯩꯃꯥꯗꯨ ꯃꯆꯨꯝ ꯇꯥꯈꯩ ꯀꯦꯔꯒ ꯖ꯭ꯋꯦꯂꯔꯤ ꯍꯥꯎꯁꯇ ꯆꯠꯅꯕ ꯁꯦꯝ ꯁꯥꯔꯛꯂꯦ꯫ ꯃꯃꯥ ꯁꯤꯖ ꯂꯩꯁꯤꯂꯦꯝꯕꯤꯗꯨ ꯆꯪꯂꯛꯏ, ꯑꯗꯨꯒ ꯃꯆꯥꯗ ꯍꯪꯂꯛꯏ, "ꯅꯪ ꯂꯣꯏꯁꯤꯟꯕ ꯂꯣꯏꯔꯕ꯭ꯔꯥ? ꯀꯔꯤꯅꯣ, ꯗꯨꯀꯥꯟꯒꯤ ꯑꯦꯇꯦꯟꯗꯦꯟ ꯍꯥꯏꯕꯗꯨ ꯂꯧꯕꯗꯨꯒꯤꯔꯥ ꯅꯪꯅ ꯉꯟꯇꯥ ꯂꯣꯏꯁꯤꯜꯂꯤꯕꯁꯤꯕꯨ, ꯏꯕꯦꯝꯃ?" ꯍꯤꯔꯩꯃ ꯅꯣꯛꯂꯗꯨꯅ ꯈꯨꯝꯂꯛꯏ, "ꯍꯣꯏ, ꯍꯣꯏ, ꯍꯣꯏ, ꯑꯦꯀꯥꯎꯟꯇꯦꯟ ꯍꯥꯏꯕꯅꯤꯀꯣ꯫ ꯏꯃꯥꯁꯦ, ꯃꯤ ꯇꯥꯅꯤꯀꯣ꯫ ꯅꯪꯒꯤ ꯕꯤꯂꯥꯏꯇꯤ ꯏꯪꯂꯤꯁꯇꯣ ꯃꯄꯥꯟ ꯊꯣꯛꯂꯛꯀꯅꯨ꯫ ꯑꯩꯈꯣꯏꯒꯤꯁꯦ ꯅꯨꯃꯤꯠ ꯑꯃ ꯂꯦꯞꯂꯒ ꯏꯟꯇꯔꯚ꯭ꯌꯨꯗꯣ ꯇꯧꯒꯦ ꯇꯧꯕꯅꯦ꯫ ꯑꯗꯨꯕꯨ ꯊꯨꯅ ꯂꯧꯁꯤꯟꯗꯕ ꯌꯥꯗ꯭ꯔꯦ꯫ ꯉꯁꯤ ꯍꯌꯦꯡꯁꯤꯗ ꯑꯐꯕ ꯀꯦꯟꯗꯤꯗꯦꯠ ꯂꯥꯛꯂꯕꯗꯤ ꯍꯦꯛꯇ ꯈꯟꯖꯜꯂꯒꯦ꯫ ꯀꯨꯏꯊꯕ ꯌꯥꯔꯔꯣꯏ꯫ ꯅꯠꯇ꯭ꯔꯕꯗꯤ ꯊꯕꯛꯁꯦ ꯁ꯭ꯂꯣ ꯌꯥꯝ ꯆꯠꯂꯅꯤ꯫" ꯂꯩꯁꯤꯂꯦꯝꯕꯤ ꯅꯣꯛꯂꯗꯨꯅ, "ꯍꯣꯏꯗ, ꯏꯆꯥꯅꯕꯨ ꯁꯤꯜꯂꯗꯤ ꯏꯃꯥꯁꯤꯗꯤ ꯂꯣꯏꯅ ꯌꯥꯔꯦ꯫ ꯑꯩꯒꯤ ꯍꯥꯏꯕꯨ ꯃꯣꯏ ꯌꯥꯏꯔꯩꯃ ꯃꯃꯥ ꯃꯆꯥꯗꯩ ꯏꯆꯥꯅ ꯍꯦꯟꯕ ꯁꯤꯇꯅꯤ꯫" ꯍꯤꯔꯩꯃꯗꯨ ꯅꯣꯛꯂꯒ, "ꯍꯣꯏ, ꯍꯣꯏ, ꯏꯃꯥꯁꯦ, ꯍꯦꯟꯗꯣꯏꯅꯦ, ꯃꯣꯏꯅ ꯍꯦꯟꯕꯒ ꯌꯥꯕ ꯅꯠꯇꯦ꯫" ꯑꯁꯣꯝꯗꯁꯨ ꯂꯂꯩꯕꯁꯨ ꯉꯟꯇꯥ ꯍꯧꯒꯠꯇꯨꯅ ꯂꯣꯏꯁꯤꯟꯕ ꯍꯧꯔꯛꯏ꯫ ꯏꯔꯨ ꯃꯥꯏꯊꯖꯕ ꯂꯣꯏꯗꯨꯅ ꯃꯁꯥ ꯅꯥꯟꯅ ꯑꯥꯏꯔꯟ ꯇꯧꯔꯕ ꯕ꯭ꯂꯨ ꯕ꯭ꯂꯦꯛ ꯃꯆꯨꯒꯤ ꯃꯦꯟ ꯁꯔꯠꯇꯨꯃ ꯂꯤꯠꯂꯦ꯫ ꯉꯧꯅ ꯄꯥꯜꯂꯕ ꯀꯨꯆꯨꯗꯒ ꯀꯌꯥꯗꯤ ꯆꯥꯟꯅꯈ꯭ꯔꯦ꯫ ꯃꯨꯛꯁꯨ ꯒ꯭ꯔꯦꯃꯛꯁꯨ ꯅꯠꯇꯕ ꯕ꯭ꯂꯨ ꯍꯥꯏꯔꯞ ꯆꯪꯕ ꯑꯥꯏꯔꯟ ꯇꯧꯕꯩ ꯃꯃꯤ ꯀꯥꯏꯗ꯭ꯔꯤꯕ ꯐꯣꯔꯃꯦꯜ ꯄꯦꯟ ꯑꯃ ꯁꯦꯠꯂꯦ꯫ ꯂꯦꯗꯔ ꯁꯨꯁ ꯑꯃꯁꯨ ꯇꯣꯡꯂꯦ꯫ ꯁꯝꯁꯨ ꯃꯁꯥ ꯅꯥꯟꯅ ꯁꯝꯆꯦꯠ ꯃꯃꯤꯗꯤ ꯇꯥꯍꯟꯗꯅ ꯌꯦꯠꯂꯣꯝꯗ ꯍꯥꯏꯗꯨꯅ ꯁꯦꯝꯂꯛꯏ꯫ ꯃꯈꯨꯠ ꯑꯣꯏꯗꯁꯨ ꯕ꯭ꯔꯥꯎꯟ ꯃꯆꯨ ꯂꯦꯗꯔꯒꯤ ꯃꯔꯤ ꯑꯣꯏꯕ ꯘꯔꯤ ꯑꯃꯁꯨ ꯁꯤ꯫ ꯂꯂꯩꯕꯗꯨ ꯑꯁꯨꯝꯅꯒ ꯀꯦꯕ ꯍꯩꯔꯝꯒꯅꯤ ꯅꯣꯡꯃꯇ ꯈꯜꯂꯨꯗꯦ꯫ ꯍꯦꯛ ꯌꯦꯡꯕꯗ ꯌꯥꯝ ꯖꯦꯟꯇꯜ ꯑꯣꯏꯅ ꯐꯖꯔꯦ꯫ ꯀꯨꯇꯛ ꯇꯧꯕ ꯈꯖꯥꯏꯒꯤ ꯗꯤꯝꯄꯜꯗꯨꯅ ꯍꯦꯟꯅ ꯔꯥꯁꯤ ꯑꯃ ꯍꯥꯞꯆꯤꯜꯂꯤ꯫ ꯃꯃꯥ ꯏꯕꯦꯝꯃ ꯇꯝꯐꯥꯅ ꯃꯆꯥꯕꯨ ꯃꯅꯝ ꯅꯝꯕꯤꯔꯕ ꯃꯇꯨꯡ, ꯂꯂꯩꯕꯗꯨ ꯍꯤꯌꯥꯏ ꯖ꯭ꯋꯦꯂꯔꯤ ꯍꯥꯎꯁꯀꯤ ꯃꯥꯏꯀꯩ ꯇꯝꯂꯛꯂꯤ꯫ ꯑꯌꯨꯛꯀꯤ ꯄꯨꯡ 10 ꯇꯥꯔꯛꯀꯗꯧꯔꯦ꯫ ꯍꯤꯔꯩꯃꯁꯨ ꯃꯈꯣꯏꯒꯤ ꯖ꯭ꯋꯦꯂꯔꯤ ꯍꯥꯎꯁꯇ ꯌꯧꯔꯛꯂꯤ꯫ ꯃꯍꯥꯛꯅ ꯌꯧꯔꯛꯄꯗꯨ ꯚꯤꯖꯤꯇꯔ ꯃꯌꯥꯝꯒꯤ ꯐꯝꯐꯝꯗꯨꯗ ꯃꯤꯑꯣꯏ ꯈꯔꯁꯨ ꯊꯕꯛꯀꯤꯗꯃꯛ ꯑꯦꯄ꯭ꯂꯥꯏ ꯇꯧꯕ ꯂꯥꯛꯅꯔꯝꯂꯦ꯫ ꯍꯤꯔꯩꯃꯗꯨ ꯊꯨꯅꯃꯛ ꯃꯥꯒꯤ ꯑꯣꯐꯤꯁ ꯀꯥꯗ ꯆꯪꯈ꯭ꯔꯦ꯫ ꯑꯗꯨꯒ ꯑꯦꯄ꯭ꯂꯤꯀꯦꯟꯠꯁꯤꯡꯅ ꯄꯤꯁꯤꯟꯅꯔꯛꯂꯤꯕ ꯃꯃꯤꯡꯁꯤꯡꯗꯨꯒ ꯔꯤꯖꯨꯃꯤꯁꯤꯡꯗꯨꯒ ꯌꯦꯡꯗꯨꯅ ꯃꯊꯪ ꯃꯊꯪ ꯑꯁꯨꯝ ꯑꯁꯨꯝ ꯀꯧꯗꯨꯅ ꯋꯥꯔꯤ ꯁꯥꯕ ꯍꯧꯈ꯭ꯔꯦ꯫ ꯉꯥꯏꯍꯥꯛ ꯂꯩꯔꯒ ꯃꯤ ꯀꯧꯊꯣꯛ ꯀꯧꯁꯤꯟ ꯇꯧꯔꯤꯕ ꯄꯤꯌꯣꯟ ꯅꯨꯄꯥꯗꯨꯅ ꯀꯧꯔꯛꯏ, "ꯂꯜꯂꯩꯕ ꯅꯣꯡꯃꯥꯏꯊꯦꯝ, ꯑꯍꯜꯂꯨꯞ ꯌꯥꯎꯕ꯭ꯔꯣ? ꯆꯪꯕꯤꯕ ꯌꯥꯔꯅꯤ꯫" ꯂꯜꯂꯩꯕ ꯃꯥꯒꯤ ꯇꯔꯟ ꯌꯧꯔꯛꯄꯗꯨꯗ ꯑꯣꯐꯤꯁ ꯔꯨꯝꯗꯨꯒꯤ ꯊꯣꯡꯗꯨ ꯇꯞꯅ ꯍꯥꯡꯂꯒ ꯃꯥꯒꯤ ꯅꯨꯄꯥ ꯊꯣꯛꯅ ꯂꯨꯝ ꯂꯨꯝ ꯂꯥꯎꯔꯕ ꯈꯣꯟꯖꯦꯜꯗꯨꯅ ꯔꯨꯝꯗꯨꯗ ꯐꯝꯂꯝꯂꯤꯕ ꯍꯤꯔꯩꯃꯗ ꯍꯥꯏꯔꯛꯏ, "May I come in, ma'am?" ꯍꯤꯔꯩꯃꯗꯨ file ꯑꯃꯗ ꯃꯃꯤꯠꯇꯨ ꯑꯗꯨꯃꯛ ꯊꯝꯂꯤ꯫ ꯂꯜꯂꯩꯕꯔꯣꯝꯗ ꯑꯃꯨꯛ ꯐꯥꯎꯕ ꯌꯦꯡꯈꯠꯂꯛꯇꯅ ꯇꯞꯅ ꯍꯥꯏꯔꯛꯏ, "Yes, come in." ꯂꯜꯂꯩꯕ ꯆꯪꯂꯛꯇꯨꯅ ꯊꯥꯔꯤꯕ ꯇꯦꯕꯜꯗꯨꯒꯤ ꯃꯃꯥꯡꯗ ꯂꯦꯞꯇꯨꯅ ꯂꯩ꯫ ꯍꯤꯔꯩꯃ ꯃꯈꯥ ꯇꯥꯔꯛꯏ, "Take your seat." ꯂꯜꯂꯩꯕ ꯃꯣꯃꯣꯟ ꯅꯣꯛꯅ, "Thank you, ma'am." ꯑꯁꯤ ꯍꯥꯏꯔꯗꯨꯅ ꯂꯜꯂꯩꯕꯗꯨ ꯆꯤꯌꯔꯗꯨꯗ ꯐꯝꯂꯒ ꯃꯈꯥ ꯀꯔꯤ ꯍꯪꯂꯛꯄ ꯍꯥꯏꯗꯨꯅ ꯈꯨꯝꯅꯕ ꯁꯦꯝ ꯁꯥꯗꯨꯅ ꯂꯩ꯫ ꯍꯤꯔꯩꯃꯅ ꯍꯪꯂꯛꯏ, "ꯁꯣꯝꯒꯤ ꯃꯤꯡꯁꯤ?" ꯂꯜꯂꯩꯕꯁꯨ ꯁꯠ ꯈꯨꯝꯂꯛꯏ, "ꯂꯜꯂꯩꯕ ꯅꯣꯡꯃꯥꯏꯊꯦꯝ, ꯂꯩꯐꯝꯅ ꯑꯍꯜꯂꯨꯞ꯫" ꯍꯤꯔꯩꯃ ꯃꯈꯥ ꯇꯥꯅ ꯂꯜꯂꯩꯕꯗ ꯍꯥꯏꯔꯛꯏ, "ꯐꯔꯦ, ꯁꯣꯝꯒꯤ ꯁꯕꯃꯤꯠ ꯇꯧꯔꯛꯂꯤꯕ ꯁꯣꯝꯒꯤ ꯔꯤꯖꯨꯃꯤꯁꯦ ꯑꯩ ꯎꯔꯦ꯫ ꯑꯗꯣ ꯁꯣꯝꯒꯤ ꯃꯇꯥꯡꯗ ꯈꯔ ꯍꯥꯏꯌꯨ ꯇꯥꯁꯤ꯫" ꯂꯜꯂꯩꯕ ꯇꯞꯅ ꯍꯤꯔꯩꯃꯒꯤ ꯄꯥꯎꯈꯨꯝ ꯄꯤꯔꯛꯏ, "ꯃꯦꯝ, ꯑꯩꯁꯦ ꯑꯩꯕꯨ ꯄꯣꯛꯄꯤ ꯏꯃꯥꯒ ꯏꯕꯣꯛ ꯑꯃꯒ ꯂꯩꯃꯤꯟꯅꯖꯕꯅꯦ꯫ ꯂꯥꯏꯕꯛ ꯊꯤꯕꯅ ꯑꯩꯕꯨ ꯄꯣꯛꯄ ꯕꯕꯥꯕꯨꯗꯤ ꯃꯁꯛ ꯈꯪꯖꯍꯧꯗ꯭ꯔꯦ꯫ ꯂꯩꯀꯥꯏꯒꯤ ꯍꯥꯏ ꯁ꯭ꯀꯨꯜ ꯑꯃꯗ 10 ꯂꯣꯏꯁꯤꯟꯖꯔꯒ ꯍꯥꯌꯔ ꯁꯦꯀꯦꯟꯗꯔꯤꯅ ꯁꯉꯥꯛꯐꯝꯗ ꯂꯩꯕ EK higher secondary ꯁ꯭ꯀꯨꯜꯗ ꯑꯥꯔꯠꯁ ꯁ꯭ꯇ꯭ꯔꯤꯝꯗ ꯇꯝꯖꯔꯛꯑꯦ꯫ ꯃꯐꯝꯗꯨꯗ ꯍꯥꯌꯔ ꯁꯦꯀꯦꯟꯗꯔꯤ ꯂꯣꯏꯁꯤꯟꯖꯔꯒ DM college of ꯑꯥꯔꯠꯁꯇ economic ꯑꯣꯅꯔꯁꯇ graduation ꯂꯣꯏꯁꯤꯟꯖꯔꯛꯂꯦ꯫ ꯑꯩ ꯏꯁꯥ ꯃꯦꯊꯁꯄꯨ ꯄꯥꯝꯖꯅ ꯍꯧꯖꯔꯛꯏ꯫ ꯑꯆꯧꯕ ꯄꯥꯟꯗꯝ ꯑꯃꯒꯤ ꯃꯈꯥꯗ ꯑꯥꯔꯠꯁ ꯁ꯭ꯇ꯭ꯔꯤꯝꯗ ꯆꯠꯆꯈꯤꯕꯅꯤ꯫ ꯑꯗꯨꯕꯨ ꯍꯧꯖꯤꯛ ꯐꯥꯎꯕꯒꯤꯗꯤ ꯃꯪ ꯐꯥꯎꯅꯖꯗ꯭ꯔꯤ꯫" ꯍꯤꯔꯩꯃꯗꯨ ꯁꯣꯔ ꯑꯃ ꯁꯥꯡꯅ ꯍꯣꯟꯗꯣꯛꯂꯒ ꯃꯈꯥ ꯇꯥꯔꯛꯏ꯫ "ꯑꯗꯣ, ꯅꯪꯒꯤ ꯀꯝꯄ꯭ꯌꯨꯇꯔ ꯇꯦꯂꯤꯒꯤ ꯀꯣꯔꯁꯁꯤꯅ ꯊꯥꯡꯃꯩꯕꯟꯒꯤ ꯄꯣꯏꯟꯇ꯭ꯔꯦꯛꯁꯇ ꯇꯝꯂꯛꯄꯀꯣ?" ꯂꯂꯩꯕ ꯐꯠ ꯈꯨꯝꯂꯛꯏ꯫ "ꯍꯣꯏ ꯃꯦꯝ, 9 ꯃꯟꯊ ꯀꯣꯔꯁꯇ ꯂꯣꯏꯁꯤꯟꯖꯔꯛꯂꯦ꯫" ꯍꯤꯔꯩꯃ ꯃꯃꯤꯠꯇꯨꯗꯤ ꯌꯦꯡꯈꯠꯇꯅ ꯃꯉꯛꯇꯃꯛ ꯅꯣꯝꯂꯒ ꯍꯥꯏꯔꯛꯏ꯫ "ꯑꯣꯀꯦ꯫ ꯑꯗꯨ ꯑꯩꯒꯤ ꯑꯣꯏꯅꯗꯤ ꯊꯕꯛꯁꯤꯗ ꯑꯦꯛꯁꯂꯦꯟꯠ ꯀꯝꯃꯨꯅꯤꯀꯦꯁꯟ ꯁ꯭ꯀꯤꯜ, ꯐꯥꯏꯅꯥꯟꯁꯤꯌꯦꯜ ꯄ꯭ꯔꯣꯕ꯭ꯂꯦꯝꯁꯤꯡ ꯁꯣꯜꯕ ꯇꯧꯕꯒꯤ ꯑꯦꯕꯤꯂꯤꯇꯤ ꯂꯩꯕꯁꯦ ꯌꯥꯝꯅ ꯗꯔꯀꯥꯔ ꯑꯣꯏ꯫ ꯑꯗꯨꯒ ꯕꯤꯖꯤꯅꯦꯁ ꯀꯣꯟꯁꯦꯞꯁꯨ ꯌꯥꯝ ꯅꯤꯡꯊꯤꯖꯅ ꯑꯟꯗꯔꯁ꯭ꯇꯦꯟꯗꯤꯡ ꯂꯩꯕꯅꯤ ꯄꯥꯝꯂꯤꯕꯁꯦ꯫ ꯑꯗꯨ ꯁꯣꯝꯁꯦ ꯍꯥꯟꯅꯁꯨ ꯊꯕꯛꯁꯤꯒꯤ ꯑꯦꯛꯁꯄꯤꯔꯤꯌꯦꯟꯁ ꯂꯩꯇ꯭ꯔꯦ ꯍꯥꯏꯔꯤ, ꯀꯔꯤ ꯍꯥꯏꯅꯤꯡꯉꯤ?" ꯂꯂꯩꯕ ꯇꯞꯅ ꯈꯨꯝꯂꯛꯏ꯫ "ꯍꯣꯏ ꯃꯦꯝ, ꯑꯩ ꯊꯕꯛꯁꯤꯗ ꯑꯦꯛꯁꯄꯤꯔꯤꯌꯦꯟꯁꯇꯤ ꯂꯩꯖꯗ꯭ꯔꯤ, ꯑꯗꯨꯕꯨ ꯑꯩꯒꯤ ꯕꯦꯁ ꯂꯦꯚꯦꯜꯗ ꯈꯨꯗꯤꯡꯃꯛ ꯐꯦꯁ ꯇꯧꯕ ꯉꯝꯒꯅꯤ ꯍꯥꯏꯕꯒꯤ ꯊꯥꯖꯕꯗꯨ ꯂꯩꯖꯩ꯫ ꯑꯩ ꯍꯣꯠꯅꯖꯒꯦ꯫ ꯊꯕꯛꯁꯤ ꯉꯝꯅꯤ ꯅꯠꯇ꯭ꯔꯒ ꯉꯝꯃꯣꯏ ꯍꯥꯏꯕꯗꯨ ꯑꯩ ꯊꯕꯛꯅ ꯎꯠꯆꯕꯒꯤ ꯇꯥꯟꯖꯥꯗꯨ ꯄꯤꯕꯤꯌꯨ꯫ ꯑꯩ ꯆꯤꯟꯗꯃꯛ ꯍꯥꯏꯔꯒ ꯈꯨꯠ ꯌꯥꯎꯗꯕ ꯃꯤꯑꯣꯏ ꯑꯃ ꯅꯠꯆꯗꯦ꯫ ꯊꯕꯛꯅ ꯁꯣꯏꯗꯅ ꯎꯠꯆꯒꯦ꯫" ꯍꯤꯔꯩꯃ ꯋꯥꯈꯜ ꯉꯥꯏꯍꯥꯛ ꯈꯜꯂꯒ ꯃꯈꯥ ꯇꯥꯔꯛꯏ꯫ "Okay, I appreciate your confidence. ꯐꯔꯦ, ꯅꯪꯒꯤ ꯀꯟꯇꯦꯛ ꯅꯝꯕꯔꯁꯨ ꯅꯪꯒꯤ ꯑꯦꯄ꯭ꯂꯤꯀꯦꯁꯟ ꯁꯤꯗ ꯌꯥꯎꯔꯦ꯫ ꯁꯤꯗ ꯅꯪꯒꯤ ꯄꯥꯎꯗꯣ ꯍꯥꯏꯔꯛꯂꯒꯦ꯫ ꯑꯩꯈꯣꯏ ꯃꯥꯟꯅꯔꯒ ꯑꯊꯨꯕꯗ ꯄꯥꯎ ꯑꯃ ꯈꯪꯍꯜꯂꯛꯂꯅꯤ꯫ ꯃꯗꯨ ꯉꯥꯏꯔꯣ꯫ ꯑꯣꯀꯦ, ꯌꯥꯔꯅꯤ꯫" ꯂꯂꯩꯕꯗꯨ ꯍꯔꯥꯎꯖꯅ ꯈꯨꯝꯂꯛꯏ꯫ "Thank you, ma'am." ꯑꯁꯨꯝꯅ ꯍꯤꯔꯩꯃ ꯋꯥꯔꯤ ꯁꯥꯕꯗꯨ ꯂꯣꯏꯔꯗꯨꯅ ꯐꯥꯏꯜꯗꯨ ꯂꯦꯞꯈꯠꯇꯨꯅ ꯂꯂꯩꯕꯗ ꯄꯤꯔꯛꯄꯅꯤ꯫ ꯉꯁꯥꯏ ꯃꯈꯩꯗꯤ ꯍꯤꯔꯩꯃꯅ ꯂꯂꯩꯕꯕꯨ ꯃꯤꯠꯆꯤꯅ ꯐꯥꯎ ꯍꯟꯅ ꯌꯦꯡꯂꯨꯗꯕꯅꯤ꯫ ꯑꯗꯨꯕꯨ ꯍꯧꯖꯤꯛ ꯍꯤꯔꯩꯃꯅ ꯂꯂꯩꯕꯒꯤ ꯃꯥꯏꯊꯣꯡꯗꯨ ꯇꯁꯦꯡ ꯇꯁꯦꯡꯅ ꯎꯔꯦ꯫ ꯑꯁꯨꯛ ꯅꯤꯡꯊꯤꯕ, ꯌꯥꯝꯅ ꯖꯦꯟꯇꯜ ꯑꯣꯏꯕ ꯅꯨꯄꯥ ꯑꯃ ꯑꯣꯏꯕꯒꯤ ꯒꯨꯟ ꯁꯨꯅ ꯇꯤꯜꯂꯕ, ꯌꯥꯝ ꯁ꯭ꯃꯥꯔꯠ ꯑꯣꯏꯕ ꯅꯨꯄꯥ ꯑꯃ ꯂꯂꯩꯕꯅ ꯑꯣꯏꯔꯝꯕꯗꯨꯗ ꯍꯤꯔꯩꯃ ꯊꯃꯣꯏꯒꯤ ꯃꯤꯍꯨꯜꯗꯨ ꯉꯥꯏꯍꯥꯛ ꯂꯦꯞꯈꯤꯕꯒꯨꯝ ꯆꯞ ꯂꯦꯞꯇꯨꯅ ꯃꯤꯠ ꯀꯨꯞꯇꯅ ꯂꯂꯩꯕꯕꯨ ꯌꯦꯡꯗꯨꯅ ꯂꯩꯈ꯭ꯔꯦ꯫ ꯐꯥꯏꯜ ꯄꯤꯔꯤꯕꯗꯨ ꯃꯈꯨꯠꯇꯒꯤ ꯊꯥꯗꯣꯛꯇꯦ꯫ ꯂꯂꯩꯕꯁꯨ ꯐꯥꯏꯜꯗꯨ ꯂꯧꯒꯦ ꯍꯥꯏꯗꯨꯅ ꯈꯨꯠꯇꯨ ꯇꯤꯡꯊꯣꯛꯂꯨꯔꯕꯅꯤꯅ ꯆꯤꯡꯁꯤꯟꯕꯁꯨ ꯉꯝꯗ, ꯍꯤꯔꯩꯃꯒꯤ ꯃꯤꯠꯌꯦꯡꯗꯒꯤ ꯅꯥꯟꯊꯣꯛꯄꯁꯨ ꯉꯝꯗ, ꯃꯃꯥꯏ ꯈꯔ ꯁꯣꯟꯖꯕꯗꯨꯒ ꯂꯂꯩꯕꯒꯤ ꯈꯖꯥꯏꯗꯨ ꯉꯥꯛꯁꯪ ꯍꯦꯛ ꯉꯥꯡꯉꯤ꯫ ꯃꯥꯁꯨ ꯄꯥꯈꯪꯅꯤ, ꯏꯍꯨꯜ ꯀꯔꯤꯒꯤ ꯐꯥꯎꯔꯣꯏ? ꯃꯁꯛ ꯃꯇꯧ ꯐꯖꯈ꯭ꯔꯕꯤ ꯃꯦꯗꯥꯝ ꯂꯩꯁꯥꯕꯤꯗꯨꯅ ꯌꯦꯡꯂꯛꯂꯒ ꯀꯗꯣꯝꯗ ꯂꯩꯔꯒ ꯆꯦꯜꯂꯨꯅꯤ? ꯃꯄꯨꯟꯁꯤꯗ ꯑꯗꯨꯝꯅ ꯅꯨꯄꯤ ꯑꯃꯠꯇꯒ ꯑꯣꯟꯁꯤꯟꯅꯔꯛꯇ꯭ꯔꯤꯕꯅ ꯏꯀꯥꯏꯕꯅ ꯇꯧꯐꯝ ꯑꯃꯗꯤ ꯈꯪꯖꯗ꯭ꯔꯦꯂ ꯂꯩꯕꯗꯨ꯫ ꯑꯗꯨꯕꯨ ꯃꯇꯥꯡꯗꯨ ꯌꯥꯝ ꯆꯥꯗ꯭ꯔꯗꯨꯅ ꯂꯩꯕ ꯈꯧꯗꯦꯝꯂꯒ, "ꯑꯦꯛꯁꯀ꯭ꯌꯨꯁ ꯃꯤ, ꯃꯦꯝ꯫" ꯍꯤꯔꯩꯃ ꯒ꯭ꯌꯥꯟ ꯈꯪꯂꯥꯛ ꯂꯥꯛꯇꯨꯅ ꯃꯈꯨꯠꯇꯒꯤ ꯐꯥꯏꯜ ꯁꯠ ꯂꯥꯎꯅ ꯊꯥꯗꯣꯔꯛꯏ꯫ "ꯑꯣ, ꯁꯣꯔꯤ, ꯁꯣꯔꯤ꯫" ꯑꯁꯤ ꯍꯥꯏꯔꯒ ꯏꯀꯥꯏꯕꯣꯏ ꯀꯔꯤꯕꯣꯏ ꯐꯥꯏꯜ ꯄꯤꯈ꯭ꯔꯒ ꯃꯥꯒꯤ VIP ꯆꯤꯌꯔꯗꯨꯗ ꯁꯠ ꯂꯥꯎꯅ ꯐꯝꯊꯈ꯭ꯔꯦ꯫ ꯂꯂꯩꯕꯁꯨ ꯇꯞꯅ "thank you, ꯃꯦꯝ" ꯍꯥꯏꯔꯝꯂꯒ ꯊꯣꯛꯈꯤꯒꯦ ꯇꯧꯔꯛꯄꯅꯤ꯫ ꯍꯤꯔꯩꯃꯗꯨ ꯐꯠ ꯂꯥꯎꯅ ꯂꯂꯩꯕꯗ ꯍꯥꯏꯔꯛꯏ, "ꯀꯩꯅꯣꯝꯇ꯫" ꯂꯂꯩꯕ ꯃꯃꯥꯏꯗꯨ ꯐꯠ ꯑꯣꯟꯁꯤꯜꯂꯛꯂꯒ, "ꯃꯦꯝ, ꯀꯩ ꯇꯥꯛꯄꯤꯒꯗꯕ?" ꯍꯤꯔꯩꯃ ꯇꯞꯅ ꯀꯦꯔꯞ ꯍꯥꯏꯔꯛꯏ, "ꯆꯤꯌꯔꯗꯨꯗ ꯑꯝꯇ ꯐꯝꯈꯣ, ꯋꯥꯔꯤ ꯈꯔ ꯁꯥꯈꯤꯁꯦ꯫ ꯑꯇꯣꯞꯄ ꯊꯕꯛ ꯆꯠꯇꯧꯕꯒ ꯂꯩꯍꯧꯔꯤꯕꯣ?" ꯂꯂꯩꯕꯗꯨ ꯃꯕꯨꯛꯅꯤꯡꯗ ꯈꯜꯂꯤ, "ꯏ, ꯀꯩꯅꯤꯒꯦ ꯁꯤꯗꯤ? ꯁꯨꯝ ꯄꯦꯠꯊꯔꯛꯏꯁꯤꯅ? ꯀꯦꯕꯨ ꯀꯦꯔꯗ꯫ ꯊꯕꯛꯀꯤ ꯏꯟꯇꯔꯚ꯭ꯌꯨ ꯂꯥꯛꯄ꯭ꯔꯕꯨ ꯐꯥꯕꯤꯗꯣꯏꯔꯥ?" ꯍꯤꯔꯩꯃ ꯈꯪꯍꯥꯏ ꯍꯥꯏꯔꯛꯏ, "ꯀꯩꯅꯣ, ꯁꯨꯝ ꯎꯪꯂꯒ ꯂꯩꯔꯦ? ꯉꯥꯏꯍꯥꯛ ꯐꯝꯃꯣ, ꯀꯣꯐꯤ ꯑꯝꯇꯪ ꯊꯛꯃꯤꯟꯅꯈꯤꯁꯦ꯫" ꯂꯂꯩꯕꯗꯨ ꯎꯄꯥꯏ ꯂꯩꯇ꯭ꯔꯗꯨꯅ ꯑꯃꯨꯛ ꯍꯟꯅ ꯐꯝꯂꯦ, ꯑꯗꯨꯒ ꯍꯥꯏꯔꯛꯏ, "ꯃꯦꯝ, ꯀꯩ ꯇꯥꯛꯄꯤꯒꯗꯕꯅꯣ? ꯍꯦꯛꯇ ꯍꯥꯏꯕꯤꯌꯨ꯫" ꯍꯤꯔꯩꯃ ꯂꯂꯩꯕꯗ ꯌꯦꯡꯂꯒ ꯍꯥꯏꯔꯛꯏ, "ꯑꯗꯨꯝ ꯐ꯭ꯔꯦꯡ ꯑꯣꯏꯅ ꯋꯥꯔꯤ ꯁꯥꯁꯦ꯫" ꯑꯁꯤ ꯍꯥꯏꯔꯒ ꯃꯥꯒꯤ ꯇꯦꯕꯜ ꯃꯊꯛꯇꯒꯤ ꯀꯣꯂꯤꯡ ꯕꯦꯜꯗꯨ ꯈꯤꯡꯉꯤ꯫ ꯊꯤꯟꯊꯗꯅ ꯄꯤꯌꯣꯟꯗꯨ ꯆꯪꯂꯛꯂꯒ, "ꯃꯦꯗꯥꯝ, ꯀꯩ ꯇꯥꯛꯄꯤꯒꯗꯕ?" ꯍꯤꯔꯩꯃꯅ ꯍꯥꯏꯔꯛꯏ, "ꯗꯥꯗꯥ, ꯀꯣꯐꯤ ꯑꯅꯤꯇꯪ ꯄꯨꯕꯤꯔꯛꯑꯣ꯫" "ꯐꯅꯤ, ꯃꯦꯗꯥꯝ꯫" ꯑꯁꯤ ꯍꯥꯏꯔꯒ ꯄꯤꯌꯣꯟꯗꯨ ꯆꯠꯈ꯭ꯔꯦ꯫ ꯍꯤꯔꯩꯃꯗꯨ ꯋꯥꯔꯤ ꯃꯈꯥ ꯇꯥꯔꯛꯏ, "ꯂꯂꯩꯕ, ꯍꯤꯌꯥꯏ ꯖ꯭ꯋꯦꯂꯔꯤ ꯍꯥꯎꯁꯁꯦ ꯄꯥꯕꯨꯡꯅ ꯃꯇꯝ ꯀꯨꯏꯅ ꯆꯪꯅ ꯁꯦꯝꯒꯠꯆꯔꯛꯄ ꯃꯐꯝꯅꯤ꯫ ꯉꯁꯤꯗꯤ ꯃꯤꯌꯥꯝ ꯑꯃꯗꯤ ꯀꯁꯇꯃꯔꯁꯤꯡꯅ ꯑꯩꯈꯣꯏꯒꯤ ꯖ꯭ꯋꯦꯂꯔꯤ ꯍꯥꯎꯁꯁꯤꯗ ꯌꯥꯝꯅ ꯊꯥꯖꯕꯤꯗꯨꯅ ꯄꯕ꯭ꯂꯤꯛꯀꯤ ꯐꯨꯜ ꯀꯣꯑꯣꯄꯔꯦꯁꯟ ꯑꯃꯗꯤ ꯌꯥꯕꯤꯕꯗꯨ ꯎꯕ ꯐꯪꯂꯦ꯫ ꯑꯗꯨꯅ ꯑꯩꯒꯤ ꯄꯥꯕꯨꯡꯅ ꯊꯝꯂꯤꯕ ꯁ꯭ꯇꯦꯇꯁꯁꯤꯗꯩ ꯃꯌꯦꯡ ꯇꯥꯍꯟꯕꯗꯤ ꯑꯩ ꯄꯥꯝꯖꯗꯦ꯫ ꯑꯗꯨꯅꯅꯦ ꯖ꯭ꯋꯦꯂꯔꯤ ꯍꯥꯎꯁꯀꯤ ꯏꯝꯄ꯭ꯂꯣꯌꯤꯁꯤꯡ ꯂꯧꯕꯗ ꯑꯩꯅ ꯌꯥꯝ ꯆꯦꯛꯁꯤꯜꯂꯤꯕꯁꯦ꯫" ꯂꯂꯩꯕ ꯇꯞꯅ ꯈꯨꯝꯂꯛꯏ, "ꯃꯦꯗꯥꯝ, ꯊꯕꯛ ꯍꯥꯏꯕꯁꯤꯗꯤ ꯑꯄꯤꯛꯄꯗꯒꯤ ꯍꯧꯔꯒ ꯑꯆꯧꯕ ꯐꯥꯎꯕ ꯌꯥꯝ ꯆꯦꯛꯁꯤꯟꯅ ꯑꯃꯗꯤ ꯊꯕꯛꯇꯨꯗ ꯊꯋꯥꯏ ꯍꯛꯆꯥꯡ ꯌꯥꯎꯅ ꯐꯨꯜꯂꯤ ꯗꯦꯗꯤꯀꯦꯁꯟ ꯇꯧꯕ ꯆꯪꯏ ꯍꯥꯏꯅ ꯑꯩꯅ ꯂꯧꯖꯩ꯫ ꯍꯟꯗꯛꯀꯤꯁꯤ ꯃꯦꯗꯥꯝꯅ ꯑꯩꯒꯤ ꯇꯟꯖꯥ ꯑꯃ ꯄꯤꯕꯤꯔꯕꯗꯤ ꯑꯩꯒꯤ ꯑꯉꯝꯕ ꯊꯥꯛꯇ ꯍꯣꯠꯅꯖꯒꯦ꯫" ꯇꯟꯖꯥꯗꯨꯗ ꯄꯤꯌꯣꯟꯗꯨꯅ ꯀꯣꯐꯤ ꯀꯞ ꯑꯅꯤ ꯄꯨꯁꯤꯜꯂꯛꯇꯨꯅ ꯇꯦꯕꯜ ꯃꯊꯛ ꯑꯗꯨꯗ ꯊꯅꯝꯂꯒ ꯊꯣꯛꯈ꯭ꯔꯦ꯫ ꯍꯤꯔꯩꯃ ꯂꯂꯩꯕꯗ ꯍꯥꯏꯔꯛꯏ, "ꯀꯣꯐꯤ ꯄꯥꯏꯁꯦ꯫" ꯂꯂꯩꯕꯅ, "Thank you, ma'am꯫" ꯍꯤꯔꯩꯃ ꯃꯈꯥ ꯇꯥꯔꯛꯏ, "ꯍꯣꯏ, ꯁꯣꯝ ꯂꯂꯩꯕꯁꯦ ꯑꯦꯀꯥꯎꯟꯇꯦꯟ ꯄꯣꯁꯠꯀꯤꯗꯃꯛꯇꯗꯤ ꯀ꯭ꯋꯥꯂꯤꯐꯥꯏ꯫" ꯋꯥꯔꯤ ꯁꯥꯔꯤꯕ ꯑꯗꯨ ꯃꯔꯛ ꯊꯠꯆꯤꯜꯂꯗꯨꯅ ꯄꯤꯌꯣꯟꯗꯨ ꯍꯤꯔꯩꯃꯗ ꯐꯠ ꯍꯥꯏꯖꯔꯛꯏ, "ꯃꯦꯗꯥꯝ, ꯑꯃꯨꯛꯇ ꯆꯪꯖꯔꯛꯀꯦ꯫" ꯍꯤꯔꯩꯃꯗꯨ ꯄꯤꯌꯣꯟꯗꯨꯗ ꯍꯥꯏꯔꯛꯏ, "ꯇꯥꯗ, ꯀꯩ ꯂꯩꯔꯦ?" ꯄꯤꯌꯣꯟꯗꯨꯅ ꯍꯥꯏꯔꯛꯏ, "ꯃꯦꯗꯥꯝ, ꯁꯤꯒꯤ ꯐꯥꯏꯜꯁꯦ ꯍꯟꯗꯛ ꯊꯥ ꯑꯍꯨꯝꯁꯤꯒꯤ ꯐꯥꯏꯅꯥꯟꯁꯤꯌꯦꯜꯒꯤ ꯔꯦꯀꯣꯔꯗꯅꯤ꯫ ꯃꯦꯅꯦꯖꯔꯅ ꯃꯦꯗꯥꯝꯗ ꯄꯤꯕꯤꯅꯕ ꯇꯥꯛꯄꯤꯔꯛꯏ꯫" ꯍꯤꯔꯩꯃ ꯐꯥꯏꯜ ꯑꯗꯨ ꯂꯧꯍꯧꯏ꯫ ꯄꯤꯌꯣꯟ ꯑꯗꯨ ꯐꯥꯏꯜꯗꯨ ꯄꯤꯔꯝꯂꯒ ꯊꯣꯛꯈ꯭ꯔꯦ꯫ ꯍꯤꯔꯩꯃ ꯐꯥꯏꯜ ꯑꯗꯨ ꯐꯥꯛꯇꯣꯛꯇꯨꯅ ꯁꯨꯝ ꯌꯦꯡꯂꯤ꯫ ꯂꯂꯩꯕꯁꯨ ꯑꯗꯨꯝ ꯇꯨꯃꯤꯟ ꯐꯝꯂꯗꯨꯅ ꯂꯩꯔꯤ꯫ ꯍꯤꯔꯩꯃ ꯃꯍꯥꯛꯀꯤ ꯃꯕꯨꯛꯅꯤꯡꯗ ꯀꯔꯤꯒꯨꯝꯕ ꯑꯃ ꯈꯜꯂꯛꯂꯗꯨꯅ ꯐꯥꯏꯜ ꯑꯗꯨ ꯂꯂꯩꯕꯗ ꯂꯥꯟꯁꯤꯟꯗꯨꯅ ꯌꯦꯡꯍꯜꯂꯛꯏ꯫ ꯂꯂꯩꯕ ꯉꯥꯛꯅ ꯐꯥꯏꯜ ꯑꯗꯨ ꯂꯧꯏ꯫ ꯍꯤꯔꯩꯃꯅ ꯍꯥꯏꯔꯛꯏ, "ꯂꯂꯩꯕ, ꯁꯦ, ꯐꯥꯏꯜꯁꯦ ꯍꯟꯗꯛ ꯊꯥ ꯑꯍꯨꯝꯒꯤ ꯆꯠꯈꯤꯕ, ꯂꯥꯛꯈꯤꯕ, ꯌꯣꯟꯈꯤꯕ ꯑꯃꯗꯤ ꯖ꯭ꯋꯦꯂꯔꯤ ꯍꯥꯎꯁꯀꯤ ꯆꯪꯈꯤꯕ ꯐꯥꯏꯅꯥꯟꯁꯤꯌꯦꯜꯒꯤ ꯑꯦꯁꯦꯁꯇꯨꯅꯤ꯫ ꯅꯪ ꯍꯥꯏꯐꯦꯠ ꯆꯦꯛ ꯇꯧꯔꯛꯑꯒ ꯅꯪꯒꯤ ꯃꯣꯠ ꯇꯥꯅꯤꯡꯉꯤ꯫" ꯂꯂꯩꯕ ꯇꯞꯅ ꯐꯥꯏꯜ ꯑꯗꯨ ꯂꯧꯔꯒ ꯌꯥꯝ ꯆꯦꯛꯁꯤꯟꯅ ꯃꯊꯪ ꯃꯊꯪ ꯌꯦꯡꯕ ꯍꯧꯔꯛꯏ꯫ ꯍꯤꯔꯩꯃꯗꯤ ꯂꯂꯩꯕꯅ ꯇꯧꯔꯤꯕ ꯊꯕꯛꯇꯨꯗꯗꯤ ꯍꯦꯛ ꯌꯦꯡꯗꯗꯅ ꯂꯂꯩꯕꯗ ꯃꯤꯠ ꯀꯨꯞꯄ ꯀꯥꯎꯕ ꯃꯈꯩꯗꯨꯃꯛ ꯌꯦꯡꯗꯨꯅ ꯂꯩꯔꯦ꯫ ꯂꯂꯩꯕꯅ ꯉꯥꯏꯍꯥꯛ ꯆꯦꯛꯁꯤꯟꯅ ꯌꯦꯡꯂꯕ ꯃꯇꯨꯡꯗ ꯍꯥꯏꯔꯛꯏ, "ꯃꯦꯗꯥꯝ꯫" ꯍꯤꯔꯩꯃ ꯂꯂꯩꯕꯅ ꯀꯧꯔꯛꯄꯗꯨꯗ ꯈꯪꯄ꯭ꯔꯦꯛ ꯈꯪꯉꯤ꯫ "ꯍꯥꯏꯌꯨ ꯇꯥꯁꯦ꯫" ꯂꯂꯩꯕ ꯐꯥꯏꯜ ꯑꯗꯨ ꯍꯤꯔꯩꯃꯗ ꯑꯣꯟꯁꯤꯜꯂꯛꯏ, ꯑꯗꯨꯒ ꯃꯥꯒꯤ ꯄꯦꯟꯗꯨꯅ ꯄꯤꯟ ꯄꯣꯏꯟꯠ ꯇꯧꯗꯨꯅ ꯃꯈꯥ ꯇꯥꯖꯔꯛꯏ꯫ ꯍꯤꯔꯩꯃꯁꯨ ꯐꯥꯏꯜꯗꯨꯗ ꯃꯤꯠꯌꯦꯡ ꯊꯝꯂꯛꯏ꯫ ꯂꯂꯩꯕꯅ, "ꯃꯦꯗꯥꯝ, ꯁꯤꯒꯤ ꯇꯥꯔꯤꯕ ꯄꯩꯁꯥꯈꯩꯁꯤꯅ ꯑꯅꯧꯕ ꯑꯥꯏꯇꯦꯝꯁꯤꯡ ꯂꯧꯈꯤꯕꯒꯤ ꯄꯩꯁꯥꯅꯦ꯫ ꯑꯗꯨꯒ ꯁꯣꯝꯒꯤꯁꯤꯅ ꯄꯣꯠ ꯌꯣꯟꯈꯤꯕꯒꯤ ꯑꯇꯥꯕꯗꯨꯅꯦ꯫ ꯑꯗꯨꯒ ꯃꯁꯤꯗ ꯂꯩꯔꯤꯕꯁꯤꯅ ꯄ꯭ꯔꯣꯐꯤꯠ ꯑꯣꯏꯗꯣꯏꯅꯦ꯫ ꯑꯗꯨꯒ ꯃꯈꯥ ꯑꯁꯣꯝꯒꯤꯁꯤꯅ ꯁ꯭ꯇꯥꯐꯀꯤ ꯁꯦꯂꯔꯤ ꯑꯃꯗꯤ ꯑꯦꯛꯁꯄꯦꯟꯗꯤꯆꯔꯁꯤꯡꯅꯤ꯫ ꯑꯩꯅ ꯁꯨꯝ ꯌꯦꯡꯖꯕꯗ, ꯃꯦꯗꯥꯝ, ꯃꯃꯥꯡ ꯊꯥ ꯑꯅꯤꯁꯤꯒꯤ ꯂꯥꯛꯀꯗꯕ ꯄꯩꯁꯥꯁꯤ 1 ꯀ꯭ꯔꯣꯔ 35 ꯂꯥꯛꯁꯅꯤ꯫ ꯑꯗꯨ 50Kꯃꯨꯛ ꯆꯦꯟꯅꯔꯤ꯫ ꯄꯨꯂꯞ ꯄꯨꯟꯁꯤꯜꯂꯒ ꯆꯦꯟꯅꯔꯤꯕ ꯄꯩꯁꯥꯁꯦ 75Kꯅꯤ, ꯃꯦꯗꯥꯝ꯫ ꯑꯌꯥꯝꯕ ꯄꯩꯁꯥꯕꯨꯗꯤ ꯅꯠꯇꯦ꯫" ꯍꯤꯔꯩꯃ ꯈꯪꯁꯥꯎ ꯁꯥꯎꯒꯠꯂꯛꯏ꯫ "ꯀꯔꯤꯒꯤ ꯆꯦꯟꯅꯔꯤꯕ ꯄꯩꯁꯥꯅꯣ? ꯇꯁꯦꯡꯅ ꯆꯨꯝꯂꯕ꯭ꯔꯥ? ꯂꯂꯩꯕ, ꯃꯨꯟꯅ ꯌꯦꯡꯉꯨ꯫" ꯂꯂꯩꯕ ꯍꯤꯔꯩꯃꯅ ꯁꯥꯎꯔꯛꯄꯗꯨꯗ ꯀꯤꯔꯞꯅ, "ꯍꯣꯏ ꯃꯦꯗꯥꯝ, ꯑꯩ ꯌꯥꯝ ꯃꯨꯟꯅ ꯍꯣꯠꯆꯔꯕ ꯃꯇꯨꯡꯗ ꯌꯦꯡꯖꯕꯅꯦ꯫" ꯂꯂꯩꯕ ꯐꯥꯏꯜꯗꯨꯗ ꯑꯃꯨꯛ ꯃꯈꯨꯠ ꯊꯤꯜꯂꯗꯨꯅ ꯃꯈꯥ ꯇꯥꯔꯛꯏ, "ꯑꯗꯨꯒ ꯃꯦꯗꯥꯝ, ꯁꯤꯅ ꯍꯟꯗꯛ ꯑꯅꯧꯕ ꯑꯥꯏꯇꯦꯝ ꯗꯤꯖꯥꯏꯟꯁꯤꯡ ꯂꯥꯛꯄꯒꯤ ꯇꯧꯈꯤꯕ ꯐꯪꯁꯟꯗꯨꯒꯤꯁꯨ, ꯃꯌꯥꯝꯒꯤ ꯑꯦꯛꯁꯄꯦꯟꯁ ꯇꯧꯈꯤꯕ ꯄꯩꯁꯥꯁꯨ ꯃꯤꯁꯤꯡꯗ ꯄꯥꯗꯨꯅ ꯌꯦꯡꯕꯗ ꯆꯪꯍꯟꯈ꯭ꯔꯤꯕ ꯄꯩꯁꯥꯁꯤꯒ ꯁꯤꯜꯂꯤꯕ ꯑꯣꯔꯒꯅꯥꯏꯖꯔꯁꯤꯡꯒꯤ ꯄꯩꯁꯥꯒꯤ ꯔꯤꯁꯤꯞꯁꯤꯡꯁꯤꯒ ꯆꯥꯎꯔꯥꯛꯅ ꯌꯦꯡꯕꯗꯁꯨ ꯆꯥꯅ ꯐꯥꯠꯇ꯭ꯔꯤ꯫" ꯍꯤꯔꯩꯃ ꯁꯥꯎꯅ ꯀꯣꯂꯤꯡ ꯕꯦꯜꯗꯨ ꯅꯝꯈꯤꯡ ꯅꯝꯈꯤꯡ ꯈꯤꯡꯂꯛꯏ꯫ ꯄꯤꯌꯣꯟꯗꯨ ꯃꯤꯀꯨꯞꯇ ꯌꯧꯔꯛꯏ꯫ ꯄꯤꯌꯣꯟꯗꯨꯅ, "ꯃꯦꯗꯥꯝ, ꯀꯔꯤ ꯇꯥꯛꯄꯤꯒꯗꯕ?" ꯍꯤꯔꯩꯃ ꯁꯥꯎꯔꯞ ꯍꯥꯏꯔꯛꯏ, "ꯃꯦꯅꯦꯖꯔꯗꯨ ꯑꯩꯅ ꯀꯧꯏ ꯍꯥꯏꯔꯨꯆꯣ꯫" "ꯍꯣꯏ ꯃꯦꯗꯥꯝ꯫" ꯄꯤꯌꯣꯟꯗꯨ ꯆꯦꯟꯈ꯭ꯔꯦ꯫ ꯈꯨꯗꯛꯇ ꯃꯦꯅꯦꯖꯔꯗꯨ ꯌꯧꯔꯛꯇꯨꯅ ꯍꯤꯔꯩꯃꯒꯤ ꯃꯥꯡꯗ ꯂꯦꯞꯂꯔꯦ꯫ ꯃꯦꯅꯦꯖꯔꯗꯨ ꯃꯁꯥꯗꯨ ꯀꯤꯔꯞ ꯇꯧꯅ, "ꯃꯦꯗꯥꯝ, ꯀꯩ ꯇꯥꯛꯄꯤꯒꯗꯕ?" ꯍꯤꯔꯩꯃ ꯁꯥꯎꯅ ꯐꯥꯏꯜꯗꯨ ꯃꯦꯅꯦꯖꯔ ꯑꯗꯨꯒꯤ ꯃꯃꯥꯡꯗ ꯐꯠ ꯂꯪꯁꯤꯜꯂꯤ꯫ ꯑꯗꯨꯒ ꯍꯥꯏꯔꯛꯏ, "ꯑꯩ ꯁꯤꯒꯤ ꯆꯦꯟꯅꯔꯤꯕ ꯄꯩꯁꯥꯁꯤꯡꯁꯤꯒꯤ ꯑꯦꯛꯁꯄ꯭ꯂꯦꯅꯦꯁꯟ ꯄꯥꯝꯃꯤ, ꯃꯦꯅꯦꯖꯔ꯫" ꯃꯦꯅꯦꯖꯔ ꯀꯤꯅ, "ꯃꯦꯗꯥꯝ, ꯀꯔꯤ?" ꯋꯥꯗꯨ ꯍꯥꯏꯕ ꯂꯣꯏꯗ꯭ꯔꯤꯉꯩ ꯍꯤꯔꯩꯃꯗꯨ ꯍꯦꯛꯇ ꯃꯦꯅꯦꯖꯔꯗꯨ ꯂꯥꯛꯊꯕ ꯍꯧꯔꯛꯄꯅꯤ꯫ "ꯃꯦꯅꯦꯖꯔ, ꯑꯩꯒꯤ ꯍꯤꯌꯥꯏ ꯖ꯭ꯋꯦꯂꯔꯤ ꯍꯥꯎꯁꯁꯦ ꯅꯪꯉꯣꯟꯗ ꯄꯥꯕꯨꯡꯅ ꯃꯇꯝ ꯀꯨꯏꯅ ꯁꯤꯟꯅꯗꯨꯅ ꯂꯥꯛꯂꯕꯅꯤ꯫ ꯌꯦꯡꯉꯣ, ꯊꯥ 3ꯈꯛꯀꯤ ꯐꯥꯏꯅꯥꯟꯁꯤꯌꯦꯜ ꯔꯦꯀꯣꯔꯗ ꯑꯁꯤꯗ ꯆꯦꯟꯅꯔꯤꯕ ꯄꯩꯁꯥꯁꯦ꯫ ꯑꯁꯨꯝꯅ ꯍꯧꯈꯤꯕ ꯆꯍꯤ 4-5ꯁꯤꯗ ꯊꯧꯗꯣꯛ ꯑꯁꯦ ꯑꯗꯨꯝ ꯊꯣꯛꯂꯝꯒꯅꯤ꯫ ꯀꯔꯤꯒꯤꯁꯨ ꯊꯣꯛꯂꯝꯂꯣꯏ꯫ ꯑꯩ ꯋꯥ ꯌꯥꯝ ꯉꯥꯡꯕ ꯄꯥꯝꯗꯦ꯫ ꯖ꯭ꯋꯦꯂꯔꯤ ꯑꯥꯏꯇꯦꯝꯁꯤꯡ ꯌꯣꯜꯂꯤꯕ ꯁꯦꯜꯁꯃꯦꯟ ꯑꯃꯗꯤ ꯍꯥꯟꯅꯒꯤ ꯑꯦꯀꯥꯎꯟꯇꯦꯟꯒꯤ ꯃꯈꯥꯗ ꯌꯥꯝ ꯑꯊꯨꯕꯤꯗ ꯏꯟꯀ꯭ꯋꯥꯏꯔꯤ ꯇꯧꯕ ꯍꯧ꯫ ꯃꯁꯤꯒꯨꯝꯕ ꯊꯧꯗꯣꯛꯁꯦ ꯑꯩ ꯂꯩꯔꯤꯉꯩ ꯑꯃꯨꯛ ꯍꯟꯅ ꯊꯣꯛꯍꯟꯕ ꯌꯥꯔꯣꯏ꯫ ꯌꯥꯔꯦ, ꯆꯠꯂꯣ꯫" ꯃꯦꯅꯦꯖꯔꯗꯨ ꯍꯥꯏꯐꯝ ꯈꯪꯗꯗꯨꯅ ꯏꯉꯥ ꯏꯉꯥ ꯇꯧꯔꯒ ꯂꯂꯩꯕꯗ ꯍꯥꯏꯐꯦꯠ ꯄꯩꯅ ꯌꯦꯡꯂꯛꯏ꯫ ꯂꯂꯩꯕ ꯃꯦꯅꯦꯖꯔꯒꯤ ꯃꯤꯠꯌꯦꯡꯗꯨ ꯅꯥꯟꯊꯣꯛꯅꯕ ꯁꯦꯂꯤꯡ ꯃꯊꯛ ꯑꯃꯗꯤ ꯔꯨꯝꯗꯨ ꯀꯣꯏꯌꯦꯡ ꯌꯦꯡꯁꯤꯟꯅꯩ꯫ ꯃꯦꯅꯦꯖꯔꯗꯨ ꯑꯊꯨꯕꯗ ꯊꯕꯛ ꯂꯧꯈꯠꯆꯔꯒꯦ ꯍꯥꯏꯔꯝꯂꯒ ꯊꯣꯛꯈ꯭ꯔꯦ꯫ ꯍꯤꯔꯩꯃ ꯁꯣꯔ ꯑꯃ ꯆꯥꯎꯅ ꯍꯣꯟꯗꯣꯛꯂꯒ ꯂꯂꯩꯕꯗ ꯑꯣꯟꯁꯤꯜꯂꯛꯏ꯫ "ꯂꯂꯩꯕ, ꯑꯩ ꯌꯥꯝ ꯄꯦꯟꯖꯔꯦ꯫ ꯇꯁꯦꯡꯅ ꯅꯪꯒꯨꯝꯕ ꯃꯤꯑꯣꯏꯅꯦ ꯑꯩꯅ ꯄꯥꯝꯂꯤꯕꯁꯨ꯫ ꯅꯪ ꯍꯌꯦꯡꯗꯒꯤ ꯊꯕꯛ ꯖꯣꯏꯟ ꯇꯧꯔꯔꯣ꯫" ꯂꯂꯩꯕ ꯃꯕꯨꯛꯅꯤꯡꯗ ꯍꯔꯥꯎꯖꯕꯗꯨ ꯇꯝꯕꯗ ꯂꯣꯏꯕ ꯀꯧꯕ ꯅꯥꯏꯔꯔꯣꯏ꯫ ꯃꯍꯥꯛꯀꯤ ꯄꯨꯟꯁꯤꯗ ꯑꯁꯨꯝꯅ ꯅꯨꯡꯉꯥꯏꯕꯒꯤ ꯃꯤꯀꯨꯞꯁꯦ ꯌꯥꯎꯔꯛꯇ꯭ꯔꯤ ꯍꯥꯏꯕ ꯌꯥꯏ꯫ ꯂꯂꯩꯕ ꯍꯔꯥꯎꯅ ꯈꯨꯝꯖꯔꯛꯏ, "ꯃꯦꯗꯥꯝ, ꯑꯩ ꯌꯥꯝ ꯅꯨꯡꯉꯥꯏꯖꯔꯦ꯫ ꯃꯦꯗꯥꯝꯕꯨ ꯍꯥꯏꯅꯤꯡꯉꯥꯏ ꯂꯩꯇꯅ ꯊꯥꯒꯠꯆꯔꯤ꯫" ꯍꯤꯔꯩꯃꯗꯨ ꯅꯣꯛꯂꯗꯨꯅ, "ꯑꯣꯀꯦ, ꯌꯥꯔꯦ꯫ ꯑꯗꯣ ꯁꯣꯝꯒꯤ ꯁꯦꯂꯔꯤꯗꯣ, ꯁꯣꯝꯅ ꯐ꯭ꯔꯦꯁꯔ ꯑꯣꯏꯕꯅꯤꯅ 2Kꯗꯣ ꯄꯤꯅꯕ ꯃꯦꯅꯦꯖꯔꯗ ꯍꯥꯏꯈ꯭ꯔꯒꯦ꯫ ꯃꯁꯤꯗ ꯁꯣꯝꯒꯤ ꯊꯕꯛ ꯃꯇꯨꯡ ꯏꯟꯅ ꯑꯗꯨꯝ ꯍꯦꯟꯒꯠꯆꯔꯛꯀꯦ꯫" ꯂꯂꯩꯕ ꯍꯔꯥꯎꯅ, "ꯍꯣꯏ ꯃꯦꯗꯥꯝ꯫" ꯍꯤꯔꯩꯃ ꯏꯀꯥꯏꯔꯞ ꯇꯧꯅ ꯇꯞꯅ ꯍꯥꯏꯔꯛꯏ, "ꯑꯗꯨꯗꯤ ꯍꯌꯦꯡ ꯉꯟꯇꯥ ꯂꯥꯛꯄꯤꯔꯣ꯫" ꯂꯂꯩꯕꯁꯨ ꯅꯣꯛꯂꯗꯨꯅ, "ꯍꯣꯏ ꯃꯦꯗꯥꯝ," ꯍꯥꯏꯔꯝꯂꯒ ꯊꯣꯛꯈ꯭ꯔꯦ꯫ ꯂꯂꯩꯕꯅ ꯊꯣꯛꯈ꯭ꯔꯕꯗ ꯍꯤꯔꯩꯃꯗꯨ ꯃꯊꯟꯇ ꯃꯣꯃꯣꯟ ꯅꯣꯛꯆꯔꯛꯏ꯫ ꯑꯗꯨꯒ ꯇꯞꯅ ꯍꯥꯏꯔꯛꯏ, "ꯂꯂꯩꯕ ꯍꯥꯏꯕ ꯅꯪꯒꯤ ꯃꯤꯡꯗꯣ ꯀꯌꯥꯗ ꯆꯤꯡꯂꯦꯝꯈ꯭ꯔꯕ ꯃꯤꯡꯅꯣ꯫ ꯁꯛꯀ ꯃꯤꯡꯒ ꯌꯥꯝ ꯆꯥꯟꯅꯩ꯫" ꯑꯁꯨꯝꯅ ꯂꯂꯩꯕꯗꯨ ꯅꯪꯒꯝꯄꯥꯜꯗꯒꯤ ꯑꯍꯜꯂꯨꯞ ꯌꯧꯕ ꯑꯣꯇꯣ ꯑꯃꯗ ꯇꯣꯡꯗꯨꯅ ꯃꯣꯟꯗꯥ ꯅꯨꯡꯉꯥꯏꯅ ꯃꯌꯨꯝ ꯃꯥꯏꯀꯩ ꯄꯥꯡꯂꯛꯂꯤ꯫ ꯃꯌꯨꯝ ꯊꯣꯡꯒꯥꯜ ꯃꯄꯥ ꯌꯧꯔꯗꯨꯅ ꯑꯣꯇꯣ ꯚꯔꯥ ꯂꯨꯄꯥ 20ꯗꯨ ꯄꯤꯔꯝꯂꯒ ꯆꯪꯒꯦ ꯇꯧꯔꯛꯄꯅꯤ꯫ ꯊꯣꯡꯒꯥꯜꯒꯤ ꯃꯥꯌꯣꯛꯅꯔꯞ ꯂꯩꯔꯤꯕ ꯋꯦꯇꯤꯡ ꯁꯦꯗꯇꯨꯗꯒꯤ ꯐꯝꯂꯝꯂꯤꯕ ꯀꯣꯔꯧꯅ ꯀꯧꯔꯛꯏ, "ꯍꯣ ꯄꯥꯈꯪ, ꯁꯣꯝꯗ ꯑꯝꯇ ꯆꯪꯂꯛꯈꯨꯑꯣ꯫" ꯂꯂꯩꯕꯗꯨ ꯀꯣꯔꯧꯅ ꯀꯧꯔꯤꯕꯗꯨ ꯍꯔꯥꯎ ꯍꯔꯥꯎ ꯆꯪꯂꯛꯏ꯫ ꯑꯗꯨꯒ ꯀꯣꯔꯧꯒꯤ ꯃꯉꯛꯇ ꯌꯦꯠꯄ ꯈꯨꯗꯩꯗꯨ ꯐꯠ ꯂꯧꯔꯒ ꯋꯦꯇꯤꯡ ꯁꯦꯗꯀꯤ ꯕꯦꯟꯆꯇꯨ ꯐꯠ ꯐꯠ ꯀꯟꯊꯣꯛꯂꯒ ꯐꯝꯊꯔꯛꯏ꯫ ꯃꯥꯒꯤ ꯃꯣꯃꯣꯟ ꯅꯣꯛꯄ ꯍꯔꯥꯎꯕꯒꯤ ꯁꯛꯇꯝꯗꯨ ꯀꯣꯔꯧꯅ ꯎꯔꯗꯨꯅ ꯍꯥꯏꯔꯛꯏ, "ꯌꯥꯝ ꯍꯔꯥꯎꯈꯤꯕꯒꯤ ꯋꯥꯔꯤꯅꯤꯅꯦ꯫ ꯋꯥꯔꯤ ꯇꯝꯃꯛꯑꯣ ꯇꯥꯔꯒꯦ꯫" ꯑꯁꯤ ꯍꯥꯏꯔꯒ ꯀꯣꯔꯧꯗꯨ ꯃꯈꯨꯠꯇ ꯄꯥꯏꯔꯝꯕ ꯃꯩꯈꯦꯠ ꯃꯔꯨꯗꯨꯅ ꯃꯅꯥꯀꯣꯡꯗ ꯍꯣꯜꯂꯛꯏ꯫